ꯀꯩꯅꯣ ꯅꯪ ꯉꯥꯡꯉꯤꯗꯨꯕꯣ? ꯊꯣꯏꯗꯤ ꯀꯅꯥꯅꯣ? ꯀꯥꯏꯗ ꯂꯩꯔꯤꯅꯣꯕ? ꯀꯗꯥꯏꯗꯩꯅꯣꯗ? ꯀꯣꯛ ꯆꯥꯛꯄꯤ ꯅꯨꯄꯤꯅꯤꯗ ꯃꯁꯤ꯫ ꯌꯥꯔꯣꯏꯗ ꯑꯝꯇ꯫ ꯋꯥꯅ ꯋꯥꯕꯅꯦ꯫ ꯌꯨꯝꯗ ꯍꯜꯂꯗꯤꯅꯦ, ꯉꯁꯥꯏꯅ ꯄꯣꯊꯥꯖꯔꯗꯕꯅꯦ ꯑꯩꯁꯦ꯫ ꯅꯪꯅ ꯑꯃꯨꯛ ꯌꯦꯠꯄꯤꯔꯦ꯫ ꯀꯔꯤꯅꯣ ꯍꯥꯏꯕꯅꯤꯗ? ꯑꯩ ꯈꯣꯏꯗꯧ ꯑꯗꯨꯝ ꯁꯥꯎꯒꯠꯂꯛꯀꯅꯤꯀꯣ ꯉꯁꯤ꯫ ꯁꯦꯔꯩ ꯆꯠꯄꯤ ꯍꯥꯏꯁꯤꯅꯦ꯫ ꯑꯩꯅ ꯁꯤꯗ ꯁꯦꯔꯩ ꯆꯠꯄꯤ ꯀꯧꯗꯅ ꯀꯅꯥꯗ ꯀꯧꯗꯣꯏꯅꯣ? ꯑꯩꯅ ꯅꯨꯡꯁꯤ ꯍꯥꯏꯁꯦ ꯅꯪꯕꯨꯅꯦ, ꯅꯪꯕꯨ꯫ ꯈꯪꯉꯦꯗꯅ? ꯏꯁ, ꯀꯔꯤ? ꯑꯩꯗꯤ ꯀꯔꯤꯒꯤ? ꯑꯩꯗꯤ ꯀꯔꯤꯒꯤ? ꯍꯣ, ꯅꯪꯗꯣ ꯑꯩꯅ ꯅꯨꯡꯁꯤ ꯍꯥꯏꯕ꯫ ꯀꯔꯤꯅꯣ ꯈꯪꯗꯦꯃꯤ꯫ ꯀꯔꯤ? ꯑꯩꯒꯤ ꯊꯃꯣꯏꯁꯤꯗ ꯍꯪꯉꯣ꯫ ꯑꯩꯁꯨ ꯈꯪꯗꯤꯌꯦ꯫ ꯑꯩ ꯅꯪꯕꯨ ꯅꯨꯡꯁꯤꯌꯦ꯫ ꯀꯨꯏꯔꯦ ꯑꯩꯅ ꯅꯪꯕꯨ ꯈꯟꯖꯔꯛꯄ꯫ ꯑꯩꯈꯣꯏꯅ ꯑꯉꯥꯡ ꯑꯣꯏꯔꯤꯉꯩꯗꯒꯤ ꯑꯩꯅ ꯅꯪꯕꯨ ꯈꯟꯖꯔꯛꯄꯅꯦ꯫ ꯁꯤꯒꯨꯝꯕꯁꯤ ꯇꯧ ꯌꯥꯅꯕ꯭ꯔꯣ? ꯅꯪꯅ ꯌꯨꯝ ꯑꯁꯤ ꯂꯩꯔꯤꯁꯦ? ꯂꯣꯟꯅ ꯁꯥꯟꯅꯕ ꯅꯈꯣꯏꯅꯤꯒꯤ ꯀꯨꯝꯍꯩꯗꯨ ꯐꯣꯡꯅ ꯁꯥꯟꯅꯒꯦ ꯈꯜꯂꯕ ꯅꯠꯇ꯭ꯔꯣ? ꯑꯗꯨꯅ ꯑꯣꯏꯔꯦ ꯑꯩꯒ ꯋꯥ ꯂꯣꯏꯁꯤꯟꯅꯕ ꯄꯥꯝꯃꯤꯒ ꯍꯥꯏꯔꯤꯁꯦ꯫ ꯇꯥꯃꯣ, ꯑꯁꯦ, ꯀꯅꯥꯅꯣ ꯑꯁꯤꯕꯣ? ꯈꯪꯗꯦ꯫ ꯀꯩꯅꯣ ꯑꯩꯉꯣꯟꯗ ꯍꯪꯉꯤꯗꯨꯕꯣ? ꯑꯉꯥꯎꯕ ꯑꯣꯏꯔꯝꯅꯤ꯫ ꯀꯔꯤ? ꯑꯩꯕꯨ ꯑꯉꯥꯎꯕꯤ ꯀꯥꯏꯅ? ꯑꯩꯅ ꯑꯉꯥꯎꯕꯤ ꯑꯣꯏꯔꯗꯤ ꯅꯪꯅ ꯑꯉꯥꯎꯕ ꯇꯥꯔꯦꯅꯦ, ꯍꯥ? ꯍꯣꯏ, ꯅꯨꯄꯤꯁꯦ ꯀꯅꯥꯅꯣ ꯍꯥꯏꯕꯅꯦ? ꯌꯥꯝ ꯊꯨꯅ ꯅꯔꯣꯟ ꯆꯨꯝꯃꯨ꯫ ꯍꯣꯏ, ꯅꯨꯄꯤꯁꯦ ꯀꯅꯥꯅꯣ ꯍꯥꯏꯕꯅꯦ? ꯂꯣꯏ ꯌꯦꯡ ꯇꯥꯔꯦ꯫ ꯀꯩꯅꯣ ꯁꯤ ꯇꯧꯔꯤꯁꯦ? ꯃꯤ ꯂꯣꯏ ꯌꯦꯡ ꯇꯥꯔꯦ꯫ ꯅꯪ ꯇꯧꯔꯤꯁꯦ ꯀꯩꯅꯣ? ꯑꯩꯁꯦ ꯐꯥꯒꯤꯔꯥ? ꯑꯩꯁꯦ ꯐꯥꯒꯤꯔꯕ? ꯀꯩꯅꯣ? ꯑꯩꯅ ꯅꯪꯉꯣꯟꯗ ꯀꯩꯗꯧꯔꯒꯦ? ꯅꯪ ꯍꯥꯏ ꯋꯥꯗꯨ ꯀꯩꯅꯣꯕ? ꯑꯩꯅ ꯅꯪꯉꯣꯟꯗ ꯑꯀꯥꯏꯕ ꯀꯩꯀꯩ ꯇꯧꯔꯒꯦ? ꯅꯠꯇꯦ, ꯑꯩꯅ ꯀꯩ ꯑꯀꯥꯏꯕ ꯇꯧꯈ꯭ꯔꯒꯦꯕ? ꯑꯩꯉꯣꯟꯗ ꯅꯨꯡꯁꯤ ꯅꯨꯡꯁꯤ ꯍꯥꯏꯅ ꯀꯣꯏꯇꯥꯟ ꯇꯥꯟꯅꯕꯤꯔꯝꯃꯤ꯫ ꯐꯣꯟ ꯅꯝꯕꯔꯁꯨ ꯅꯝꯗꯅ ꯂꯧꯕꯤꯔꯦ꯫ ꯅꯨꯡꯁꯤꯌꯦꯅ ꯑꯃꯨꯛꯇꯪ ꯍꯥꯏꯔꯛꯄ, ꯑꯅꯤꯔꯛ ꯁꯨꯅꯁꯨ ꯍꯥꯏꯔꯛꯇꯕ꯫ ꯑꯅꯤꯔꯛ ꯁꯨꯅꯁꯨ ꯍꯥꯏꯔꯛꯎꯗꯅ꯫ ꯑꯗꯨ ꯑꯣꯏꯔꯗꯤ ꯑꯩ ꯌꯥꯔꯗꯧꯅꯦꯕ꯫ ꯑꯗꯨꯒ ꯅꯪꯅ ꯅꯨꯄꯤ ꯑꯇꯣꯞꯄꯒ ꯀꯣꯏꯔꯝꯃꯗꯅ, ꯅꯣꯛ ꯅꯣꯛꯇꯅꯒ ꯋꯥꯔꯤ ꯁꯥꯔꯗꯅ, ꯑꯩꯅ ꯑꯍꯤꯡ ꯇꯨꯝꯕ ꯌꯥꯗꯕ, ꯆꯥꯛ ꯆꯥꯕꯁꯨ ꯌꯥꯗꯕ꯫ ꯑꯗꯨꯛ ꯌꯥꯝ ꯊꯨꯅ ꯍꯣꯡꯕ ꯊꯃꯣꯏꯗꯨꯕꯨ ꯀꯩ ꯊꯃꯣꯏꯅꯣꯕ? ꯅꯣꯏ ꯇꯥꯟꯅꯕ ꯇꯥꯔꯦ꯫ ꯉꯥꯏꯈꯣꯃꯤ, ꯀꯞꯀꯅꯣꯃꯤ꯫ ꯃꯤ ꯂꯣꯏ ꯌꯦꯡꯉꯦꯕꯁꯦ꯫ ꯑꯝꯇ ꯀꯞꯄ ꯂꯦꯞꯄꯨꯁꯦ꯫ ꯊꯦꯝꯃꯛꯀꯅꯣ ꯑꯝꯇ꯫ ꯅꯪꯕꯨ ꯀꯞꯄꯅꯣꯕꯁꯦ꯫ ꯅꯨꯡꯁꯤꯗꯦ ꯅꯁꯛ꯫ ꯅꯪꯕꯨ ꯀꯞꯄꯅꯣꯕꯁꯦ꯫ ꯃꯤ ꯂꯣꯏ ꯌꯦꯡꯉꯦꯃꯤ꯫ ꯑꯩꯅꯗꯤ ꯏꯀꯥꯏꯕ ꯌꯥꯈꯤꯗ꯭ꯔꯦ꯫ ꯑꯃꯨꯛꯀ ꯅꯨꯡꯁꯤ ꯍꯥꯏꯔꯛꯑꯗꯤ ꯌꯥꯒꯦ ꯌꯥꯒꯦ ꯈꯜꯂꯒ꯫ ꯑꯩ ꯌꯥꯝ ꯍꯔꯥꯎꯋꯦ꯫ ꯑꯩ ꯀꯌꯥꯝ ꯍꯔꯥꯎꯋꯦ ꯈꯪꯕ꯭ꯔꯥ? ꯑꯩꯒꯤ ꯑꯋꯥꯕ ꯄꯨꯝꯕ ꯈꯨꯗꯛꯇ ꯀꯣꯛꯂꯕꯒꯨꯝ ꯇꯧꯈꯤꯕꯅꯦ꯫ ꯃꯥꯕꯨ ꯎꯕ ꯃꯤꯀꯨꯞꯇꯨꯗ ꯑꯩꯒꯤ ꯑꯋꯥꯕ ꯄꯨꯝꯕ ꯀꯣꯛꯈꯤꯕꯅꯤ, ꯏꯇꯥꯎ꯫ ꯇꯝꯉꯝꯕꯤꯗꯣ ꯉꯔꯥꯡꯗꯤ ꯃꯪꯗ ꯎꯔꯝꯃꯦ꯫ ꯑꯩꯉꯣꯟꯗ ꯌꯦꯡꯗꯤ ꯌꯦꯡꯅꯤꯡ, ꯐꯣꯡꯅ ꯌꯦꯡꯕꯗꯤ ꯉꯝꯗ, ꯀꯤꯔꯨꯛ ꯀꯤꯔꯨꯛ, ꯂꯣꯟꯅ ꯂꯣꯟꯅ ꯌꯦꯡꯕ ꯃꯤꯠꯌꯦꯡ ꯈꯨꯌꯦꯡ ꯑꯃ ꯂꯩꯔꯤꯌꯦ ꯃꯥꯒꯤ꯫ ꯊꯥꯏꯅꯗꯤ ꯃꯥꯅ ꯑꯩꯉꯣꯟꯗ ꯀ꯭ꯂꯥꯁꯇꯁꯨ ꯁꯨꯝ ꯌꯦꯡꯕꯅꯦ꯫ ꯑꯗꯨꯒꯤ ꯃꯤꯠꯌꯦꯡꯗꯣ ꯑꯩꯉꯣꯟꯗ, ꯌꯨꯝꯗ ꯂꯩꯀꯥꯟꯗꯁꯨ ꯃꯥꯅ